ꯍꯥꯏ ꯃꯌꯥꯝ, ꯑꯩꯈꯣꯏ ꯄꯔꯨꯒꯤ ꯕꯥꯔꯗꯦꯒꯤ ꯃꯈꯥ ꯇꯥꯕ ꯕ꯭ꯂꯣꯛꯅꯤ ꯃꯌꯥꯝ꯫ ꯑꯁꯦ ꯑꯩꯈꯣꯏ ꯉꯔꯥꯡꯗꯤ ꯑꯩꯈꯣꯏ ꯃꯄꯥꯅ ꯆꯤꯛꯀꯟꯁꯦ ꯇꯣꯠꯄꯗ ꯑꯗꯨꯝ ꯂꯣꯏꯁꯤꯟꯈ꯭ꯔꯕꯅꯦꯕ꯫ ꯑꯗꯣ ꯆꯤꯛꯀꯟ ꯊꯣꯡꯕ ꯂꯣꯏꯔꯦ, ꯆꯅꯥ ꯆꯣꯞꯄꯁꯦ ꯂꯣꯏꯔꯦ ꯊꯣꯡꯕ, ꯑꯗꯨꯒꯩꯗꯤ ꯁꯂꯥꯠ ꯑꯃ, ꯄꯥꯄꯔ ꯑꯃꯒ, ꯑꯗꯨꯒꯩꯗꯤ ꯁꯤꯅ ꯑꯇꯥ ꯇꯣꯠꯂꯒ ꯊꯝꯃꯦꯕ꯫ ꯍꯣꯔꯦꯟ ꯃꯤ ꯂꯥꯛꯄ ꯈꯨꯗꯤꯡꯒꯤ ꯍꯧꯔ ꯍꯧꯔꯒ ꯑꯗꯨꯝ ꯄꯤꯖꯔꯅꯤ꯫ ꯕꯥꯔꯗꯦ ꯕꯣꯏ ꯌꯦꯡꯉꯨ, ꯂꯨꯖ ꯂꯣꯏꯔꯒ, ꯂꯨꯖ ꯂꯣꯏꯔꯦ, ꯏꯪꯉꯦꯒ ꯍꯥꯏꯅꯦ꯫ ꯏꯪꯗꯤ ꯏꯪꯗꯦ ꯉꯁꯤ꯫ ꯑꯦ, ꯏꯪꯕ꯭ꯔꯥꯅꯦ? ꯑꯗꯣ ꯑꯩꯈꯣꯏ ꯄꯔꯨꯒꯤ ꯐꯨꯔꯤꯠ ꯂꯤꯠꯂꯁꯤ, ꯑꯩꯈꯣꯏ ꯄꯔꯨꯒꯤ ꯐꯨꯔꯤꯠꯁꯦ ꯃꯄꯥꯅ, ꯍꯥ? ꯑꯗꯣ ꯄꯔꯨꯒꯤ ꯐꯨꯔꯤꯠ ꯄ꯭ꯔꯦꯁ ꯇꯧꯔꯝꯃꯦ ꯃꯄꯥꯅ, ꯑꯗꯩ ꯁꯣꯅꯨꯁꯨ ꯏꯔꯨ ꯊꯣꯛꯂ ꯂꯥꯛꯏꯅꯦ꯫ ꯍꯥ? ꯍꯤꯔꯣ ꯖꯦꯁꯥ? ꯂꯤꯠꯂꯁꯤꯔꯣ? ꯑꯩꯈꯣꯏ ꯕꯥꯔꯗꯦ ꯕꯣꯏ ꯂꯣꯏꯔꯦ꯫ ꯐꯖꯔꯕ ꯌꯦꯡꯉꯣ, ꯑꯩꯈꯣꯏ ꯁꯣꯅꯨꯁꯨ ꯑꯩꯈꯣꯏ ꯄꯨꯖꯥꯗ ꯂꯤꯠꯍꯧꯗ꯭ꯔꯒ ꯑꯩꯈꯣꯏ ꯕꯥꯔꯗꯦꯗ ꯑꯣꯏꯅ ꯂꯤꯠꯂꯦ꯫ ꯃꯥ ꯁꯣꯝꯗ ꯕꯦꯂꯨꯟꯗ ꯀꯟꯅ ꯉꯥꯎꯅ ꯂꯩꯔꯦ꯫ ꯀꯥꯝꯃꯨꯔꯣ ꯆꯣ꯫ ꯕꯦꯂꯨꯟ ꯀꯥꯝꯕ ꯍꯧꯈ꯭ꯔꯦ꯫ ꯑꯩꯈꯣꯏꯒꯤ ꯄꯔꯨꯒꯤ ꯕꯦꯁ ꯐ꯭ꯔꯦꯟꯅꯤꯁꯦ, ꯗꯤꯄꯥꯁꯥ ꯅꯨꯄꯤ ꯃꯆꯥ ꯍꯥꯏꯁꯤꯅꯀꯣ, ꯐ꯭ꯔꯣꯛꯀꯁꯦ ꯐꯖ ꯐꯖꯕ ꯁꯦꯠꯄ ꯅꯨꯡꯁꯤ꯫ ꯑꯗꯣ ꯕꯦꯂꯨꯟ ꯀꯥꯝꯃꯒ ꯊꯦꯠꯈ꯭ꯔꯦ, ꯑꯉꯥꯡꯅꯦ ꯑꯍꯟꯅꯦ ꯇꯧꯅ꯫ ꯋꯥ꯫ ꯁꯥꯟꯅꯔꯦ꯫ ꯕꯥꯔꯗꯦ ꯀꯥꯏꯁꯦ ꯕꯦꯂꯨꯟ ꯌꯥꯝꯕ, ꯑꯉꯥꯡꯒ ꯌꯥꯝꯃꯒ ꯅꯨꯡꯉꯥꯏꯕꯅꯦꯕ꯫ ꯑꯩꯈꯣꯏꯗꯤ ꯑꯉꯥꯡꯁꯨ ꯌꯥꯎꯗ꯭ꯔꯦ, ꯕꯦꯂꯨꯟꯁꯨ ꯌꯥꯎꯗ꯭ꯔꯦ, ꯈꯔꯁꯤꯇ ꯊꯦꯠꯂꯁꯤ ꯍꯥꯏꯗꯅ꯫ ꯏꯆꯦ ꯃꯍꯥꯔꯥꯅꯤꯅꯤ ꯍꯥꯏꯔꯣ? ꯏꯃꯥ, ꯏꯃꯥ, ꯏꯁ, ꯏꯃꯥ, ꯏꯃꯥ, ꯅꯨꯡꯁꯤꯕꯅ ꯀꯩꯅꯣꯅꯦ, ꯅꯨꯡꯁꯤꯕꯅ꯫ ꯏꯃꯥ, ꯏꯃꯥ꯫ ꯑꯗꯣ ꯃꯌꯥꯝ ꯁꯤꯒꯗꯗꯤꯀꯣ, ꯑꯩꯈꯣꯏꯅ ꯆꯠꯂꯨꯕ ꯕꯥꯔꯗꯦꯒ ꯆꯠꯂꯨꯕ ꯏꯃꯨꯡꯒꯗꯨꯗꯤ ꯑꯃꯠꯇ ꯀꯧꯗ꯭ꯔꯦꯕ, ꯑꯩꯈꯣꯏꯁꯨ ꯃꯐꯝꯁꯦ ꯂꯩꯇꯕꯅꯤꯅꯅꯦ꯫ ꯑꯗꯣ ꯈꯔ ꯀꯨꯏꯅ ꯂꯩꯁꯜꯂꯛꯑꯗꯤꯀꯣ, ꯑꯗꯨꯝ ꯃꯄꯨꯁꯨ ꯃꯁꯛ ꯈꯪꯉꯗꯤ ꯃꯊꯛꯇ ꯑꯗꯨꯝ ꯇꯧꯒꯦ ꯍꯥꯏꯔꯁꯨ, ꯍꯟꯗꯛꯇꯤ ꯑꯍꯥꯟꯕ ꯂꯥꯛꯄꯅꯤꯅ ꯑꯗꯨꯝ ꯏꯃꯨꯡꯗ ꯑꯗꯨꯝ ꯇꯧꯔꯦꯕ, ꯃꯤꯁꯨ ꯀꯌꯥ ꯌꯥꯝꯗ꯭ꯔꯦ꯫ ꯑꯗꯨꯅ ꯑꯉꯥꯡꯗꯤ ꯁꯤ ꯂꯥꯛꯏꯕ ꯈꯔꯁꯤꯇꯅꯤꯅꯅꯦ, ꯀꯦꯛ ꯀꯛꯊꯣꯛꯑꯁꯤ ꯍꯥꯏꯅ꯫ ꯑꯗꯣ ꯑꯩꯈꯣꯏ ꯄꯔꯨꯒꯤ ꯀꯦꯛꯁꯦ ꯁꯤꯒꯗ ꯂꯩꯔꯦ꯫ ꯄꯤꯒꯁꯦ ꯃꯈꯥ ꯆꯠꯊꯅ ꯏꯔꯛꯑꯦ ꯅꯨꯄꯥꯗꯨꯅ꯫ ꯑꯥꯔꯁꯤꯅ ꯈꯔ ꯆꯪꯁꯤꯜꯂꯝꯃꯗꯤ ꯐꯕ꯫ ꯑꯉꯥꯡ ꯍꯥꯏꯕꯨ ꯃꯣꯏ ꯃꯉꯥꯁꯤꯇꯅꯤ, ꯑꯩꯈꯣꯏ ꯁꯣꯅꯨ, ꯄꯔꯨ, ꯗꯤꯄꯥꯁꯥ, ꯑꯗꯨꯒꯩꯗꯤ ꯑꯅꯤꯁꯤ ꯃꯃꯤꯡꯁꯦ ꯑꯃꯅ ꯊꯣꯏꯅꯥꯎ ꯀꯧꯔꯦ, ꯑꯃꯁꯤꯅ ꯑꯩꯈꯣꯏ ꯑꯗꯤꯇꯤ ꯀꯧꯕ ꯑꯣꯏ ꯃꯥꯜꯂꯦ꯫ ꯑꯗꯣ ꯑꯩꯈꯣꯏꯇꯅꯤ ꯑꯗꯨꯝ ꯀꯛꯑꯦ, ꯍꯥꯏꯗꯤ ꯑꯇꯩꯗꯤ ꯑꯍꯟ ꯅꯠꯇꯅꯦꯕ, ꯑꯩꯈꯣꯏ ꯃꯄꯥꯒꯤ ꯃꯃꯥꯟꯅꯕꯁꯤꯡ ꯑꯗꯨ ꯃꯣꯏꯗꯤ ꯗ꯭ꯌꯨꯇꯤꯗꯩ ꯍꯟꯅꯔꯛꯑꯒ ꯂꯥꯛꯅꯕ ꯀꯥꯡꯕꯨ ꯑꯣꯏꯗꯣꯏꯅꯦꯕ꯫ ꯁꯨꯝ ꯑꯩꯈꯣꯏꯒꯤ ꯕꯥꯔꯗꯦꯁꯦ ꯑꯍꯟꯒꯤ ꯑꯣꯏꯔꯦ, ꯑꯩꯈꯣꯏꯒꯤ ꯃꯔꯛ ꯃꯔꯛꯇ ꯑꯗꯨꯝ ꯃꯤꯁꯤꯡꯁꯦ ꯂꯥꯛꯄ ꯑꯣꯏꯗꯣꯏꯅꯦꯕ꯫ ꯑꯃꯨꯛꯇꯗ ꯂꯥꯡꯕꯗꯨꯗꯤ ꯑꯣꯏꯗ꯭ꯔꯦ꯫ ꯑꯩꯈꯣꯏ ꯃꯄꯥ ꯀꯦꯛꯀ ꯀꯛꯈ꯭ꯔꯦ, ꯑꯩꯉꯣꯟꯗꯗꯤ ꯚꯤꯗꯤꯑꯣ ꯂꯧꯕꯤꯅꯤꯡꯉꯥꯏ ꯂꯩꯇ꯭ꯔꯦ, ꯑꯩꯅ ꯑꯗꯨꯝ ꯂꯧꯔꯕꯅꯤꯅꯅꯦ꯫ ꯑꯗꯣ ꯑꯉꯥꯡꯁꯤꯡ ꯑꯗꯨꯝ ꯍꯔꯥꯎꯔꯕꯅꯤꯅ ꯑꯩꯈꯣꯏ ꯃꯄꯥꯒꯁꯨ ꯄꯔꯨꯁꯨ ꯁꯨꯝ ꯌꯥꯅꯕꯅꯤꯅ ꯃꯌꯥꯝꯕꯒ ꯇꯧꯔꯒ ꯑꯗꯨꯝ ꯀꯛꯑꯁꯅꯨ ꯍꯥꯏꯗꯅ ꯇꯧꯔꯦ꯫ ꯑꯩꯈꯣꯏ ꯁꯣꯅꯨꯒꯁꯤ ꯍꯔꯥꯎꯖꯔꯤ꯫ ꯌꯦꯡꯉꯨ, ꯏꯃꯥꯅ ꯁ꯭ꯅꯣ ꯀꯩꯅꯣꯁꯦ, ꯁ꯭ꯄ꯭ꯔꯦꯁꯦ ꯃꯥꯅ ꯀꯥꯞꯇꯒꯤ ꯍꯣꯠꯅꯖꯕꯁꯤꯗꯤ꯫ ꯀꯦꯛꯀ ꯀꯛꯈ꯭ꯔꯦ꯫ ꯑꯩꯈꯣꯏ ꯃꯌꯥꯝ ꯅꯣꯛꯏꯕ ꯑꯁꯤꯗ ꯏꯁꯩ ꯊꯥꯔꯦꯕꯀꯣ, ꯕꯦꯛꯒ꯭ꯔꯥꯎꯟ ꯂꯥꯛꯀꯅꯤ, ꯕꯦꯛꯒ꯭ꯔꯥꯎꯟ ꯑꯩꯅ ꯀꯣꯄꯤꯔꯥꯏꯠ ꯂꯥꯛꯀꯗ꯭ꯔꯥ ꯍꯥꯏꯅ ꯚꯣꯏꯁ ꯑꯣꯚꯔ ꯇꯧꯕꯅꯦꯕ꯫ ꯑꯗꯣ ꯏꯆꯦꯅ ꯕꯥꯔꯗꯦꯒꯤ ꯏꯁꯩ ꯑꯃꯁꯨ ꯊꯥꯔꯤꯌꯦ꯫ ꯑꯗꯣ ꯑꯩꯅ ꯑꯗꯨꯗꯣ ꯀꯣꯄꯤꯔꯥꯏꯠ ꯂꯥꯛꯀꯗ꯭ꯔꯥ ꯍꯥꯏꯅ ꯇꯧꯕ꯫ ꯄꯪꯅꯣꯛꯇ ꯅꯣꯛꯅꯔꯤ꯫ ꯏꯜꯂꯨ ꯂꯣꯏꯅ, ꯀꯩꯅꯣꯗꯨꯁꯨ ꯏꯜꯂꯨ ꯌꯦꯡꯉꯨꯅꯦ, ꯅꯨꯡꯁꯤꯗ꯭ꯔꯥ ꯑꯗꯨꯗꯤ ꯌꯦꯡꯉꯨꯅꯦ꯫ ꯅꯣꯛꯀꯅꯨꯅꯦ, ꯃꯥ ꯏꯀꯥꯏꯔꯦꯅꯦ꯫ ꯗꯤꯄꯥꯁꯥꯗꯁꯨ ꯏꯟꯕꯤꯔꯣ꯫ ꯑꯗꯩꯗꯤ ꯀꯩꯅꯣ, ꯆꯤꯆꯦꯗꯁꯨ ꯏꯜꯂꯣ꯫ ꯃꯣꯏꯗꯤ ꯌꯥꯝ ꯈꯪꯅꯕꯅꯤꯗ꯫ ꯑꯩ ꯈꯪꯅꯕꯅꯤ, ꯀꯩ ꯈꯜꯂꯤꯕ? ꯑꯩꯈꯣꯏ ꯄꯔꯨꯗꯗꯤ ꯏꯟꯕꯤꯗꯦ, ꯏꯃꯥ꯫ ꯕꯥꯔꯗꯦ ꯕꯣꯏꯁꯤꯗꯤ ꯏꯟꯕꯤꯗꯔꯦꯅꯦ ꯀꯅꯥꯝꯅ꯫ ꯃꯥꯗꯤ ꯆꯥꯅꯤꯡꯗ꯭ꯔꯤ꯫ ꯄꯄꯥꯏ ꯂꯧꯔꯣ, ꯄꯄꯥꯏ ꯂꯧꯔꯣ꯫ ꯁꯣꯅꯨ, ꯑꯆꯧꯅ ꯈꯔ ꯏꯟꯕꯤꯔꯣ ꯃꯉꯣꯟꯗ꯫ ꯑꯇꯩꯗꯤ ꯂꯣꯏꯅ ꯑꯍꯟ ꯅꯠꯇꯅꯤꯅ ꯊꯦꯡꯅ ꯑꯗꯨꯝ ꯂꯣꯏ ꯂꯥꯛꯅꯔꯅꯦꯕ꯫ ꯑꯉꯥꯡꯁꯤꯡꯒꯤ ꯍꯔꯥꯎꯅꯕ, ꯑꯉꯥꯡꯁꯤꯡꯒꯤ ꯀꯦꯛꯁꯤꯡꯁꯦ ꯂꯣꯏ ꯀꯛꯄꯤꯔꯦ꯫ ꯑꯗꯨꯒꯩꯗꯤ ꯇꯥꯗꯣ ꯑꯃꯁꯨ ꯌꯥꯎꯔꯤꯁꯦ꯫ ꯇꯥꯗꯣꯁꯦ ꯗ꯭ꯌꯨꯇꯤ ꯆꯠꯇꯣꯏꯅꯦꯕ, ꯅꯥꯏꯠ ꯗ꯭ꯌꯨꯇꯤꯅꯦ꯫ ꯍꯧꯖꯤꯛ ꯄꯨꯡ 7ꯇ ꯇꯥꯕꯗ ꯉꯥꯏꯔꯤ꯫ ꯇꯥꯗꯣꯁꯦ ꯄꯨꯡ 8:30ꯗ ꯆꯠꯇꯣꯏꯅꯦꯕ꯫ ꯑꯗꯨꯅ ꯑꯍꯥꯟꯕꯒꯤ ꯑꯗꯨꯝ ꯀꯦꯛꯀ, ꯑꯗꯩꯗꯤ ꯈꯤꯔꯒ ꯈꯔ ꯈꯔ ꯄꯤꯖꯔꯦ꯫ ꯑꯗꯨꯒꯩꯗꯤ ꯀꯣꯜ ꯗ꯭ꯔꯤꯡ ꯇꯧꯔꯒ, ꯀꯣꯜ ꯗ꯭ꯔꯤꯡ ꯈꯔ ꯈꯔ ꯌꯦꯜꯂꯦ ꯑꯍꯥꯟ ꯑꯍꯥꯟꯕꯒꯤꯅꯦ꯫ ꯑꯁꯤꯅ ꯀꯣꯜ ꯗ꯭ꯔꯤꯡ ꯑꯩꯅ ꯃꯅꯨꯡꯗ ꯑꯗꯨꯝ ꯁꯦꯝꯕ, ꯑꯗꯨꯒꯩꯗꯤ ꯑꯩꯈꯣꯏ ꯃꯄꯥꯅ ꯄꯤꯕ, ꯌꯦꯟꯕ ꯇꯧꯕ꯫ ꯆꯥꯔꯕꯣ ꯅꯪ? ꯖꯤꯑꯣꯗ ꯂꯥꯛꯑꯝꯃꯦꯅ, ꯍꯧꯖꯤꯛ ꯖꯤꯑꯣ ꯂꯥꯛꯑꯝꯃꯦ꯫ ꯀꯩꯅꯣ ꯁꯤꯅ? ꯍꯣꯠꯁ꯭ꯇꯥꯔꯗ꯫ ꯍꯣꯠꯁ꯭ꯇꯥꯔ ꯌꯥꯍꯜꯂꯦ꯫ Video, video. ꯑꯩꯁꯦ ꯍꯩꯅꯕ꯭ꯔꯥ ꯁꯦ? ꯀꯦꯛ ꯀꯛ ꯂꯣꯏꯔꯛꯄꯒꯤ ꯑꯍꯥꯟꯕꯒꯤ ꯀꯦꯛꯀ ꯑꯗꯨꯏꯗꯤ ꯁꯪꯒꯣꯝ ꯈꯤꯔꯒ ꯀꯣꯜ ꯗ꯭ꯔꯤꯡꯒ ꯊꯛꯅꯕ ꯂꯣꯏꯔꯒ ꯍꯧꯖꯤꯛꯁꯦ ꯑꯃꯨꯛ ꯆꯥꯛ ꯍꯤꯟꯖꯥꯡꯕꯨꯗꯤ ꯂꯣꯏꯅ ꯂꯣꯏꯔꯕꯀꯣ꯫ ꯑꯗꯨꯒ ꯄꯨꯔꯤꯁꯦ ꯑꯩꯈꯣꯏꯁꯨ ꯃꯤꯁꯨ ꯀꯌꯥ ꯌꯥꯝꯗꯕꯅꯤꯅ ꯑꯩꯅꯅꯦ ꯁꯥ ꯁꯥꯅ ꯑꯗꯨꯝ ꯄꯤꯖꯁꯤ ꯍꯥꯏꯅꯅꯦ ꯑꯂꯥꯛ ꯑꯂꯥꯛꯄꯗꯣ ꯁꯥ ꯁꯥꯅ ꯑꯗꯨꯝ ꯑꯩꯅ ꯍꯧꯔꯦ ꯁꯨꯃꯥꯏꯅ ꯇꯧꯔꯒꯅꯦ꯫ ꯑꯗꯣ ꯍꯧꯖꯤꯛ ꯏꯆꯦꯒꯤ, ꯇꯥꯗꯣꯒꯤ ꯐꯦꯃꯤꯂꯤꯁꯦ ꯃꯣꯏ ꯃꯔꯤ, ꯑꯉꯥꯡ ꯑꯅꯤꯒ ꯏꯆꯦꯒ ꯇꯥꯗꯣꯒꯁꯦ ꯍꯥꯟꯅ ꯄꯤꯖꯔꯅꯕ ꯍꯥꯏꯅꯅꯦ꯫ ꯑꯗꯣ ꯃꯣꯏꯒꯤ ꯍꯧꯔꯦ ꯄꯨꯔꯤꯁꯦ ꯑꯗꯨꯝ ꯑꯍꯥꯟꯕꯒꯤ ꯒꯦꯁꯀꯤ ꯆꯨꯂꯥꯅꯒ ꯃꯣꯠꯂꯤꯁꯦ꯫ ꯑꯗꯣ ꯑꯩꯈꯣꯏ ꯃꯄꯥꯁꯦ ꯌꯦꯟꯕ ꯍꯧꯈ꯭ꯔꯦ꯫ ꯑꯩꯅ ꯑꯗꯨꯝ ꯆꯥꯛꯀꯁꯦ ꯊꯤꯗꯣꯛꯑꯦꯕ ꯃꯅꯨꯡꯗ꯫ ꯑꯗꯨꯒꯩꯗꯤ ꯑꯩꯈꯣꯏ ꯃꯄꯥꯅ ꯑꯍꯥꯟꯕꯗ ꯌꯦꯜꯂꯤꯁꯦ ꯆꯤꯛꯀꯟ ꯌꯦꯜꯂ ꯃꯥꯜꯂꯦ꯫ ꯁꯣꯝꯗ ꯌꯦꯡꯉꯨ, ꯑꯅꯤꯁꯦ ꯅꯨꯡꯁꯤꯕꯅꯤ ꯌꯦꯡꯉꯨ, ꯅꯨꯄꯤ ꯃꯆꯥ ꯑꯅꯤꯁꯦ꯫ ꯑꯇꯣꯝꯕꯤꯁꯤꯅꯤ ꯌꯥꯝꯅ ꯅꯨꯡꯁꯤꯔꯤꯁꯦ꯫ ꯑꯩꯈꯣꯏ ꯄꯔꯨꯒꯁꯨ ꯀ꯭ꯂꯥꯁꯃꯦꯠꯅꯦꯕ꯫ ꯑꯍꯟꯁꯤꯅ ꯑꯩꯈꯣꯏꯒꯤ ꯄꯔꯨꯒ, ꯁꯣꯅꯨꯒ ꯑꯣꯏ ꯃꯥꯜꯂꯦ꯫ ꯃꯥꯅ ꯀ꯭ꯂꯥꯁ 5 ꯑꯣꯏꯕ꯫ ꯑꯗꯨꯒ ꯑꯩꯈꯣꯏ ꯁꯣꯅꯨꯅ ꯀ꯭ꯂꯥꯁ 6꯫ ꯑꯗꯩ ꯑꯇꯣꯝꯕꯤꯁꯤꯒ ꯑꯩꯈꯣꯏ ꯄꯔꯨꯒꯗꯤ ꯆꯞ ꯃꯥꯟꯅꯅ ꯇꯝꯃꯤꯟꯅꯩꯅꯤꯁꯦ꯫ ꯅꯨꯡꯁꯤꯗ꯭ꯔꯥ ꯃꯃꯤꯠꯁꯦ ꯌꯦꯡꯉꯨ꯫ ꯑꯗ ꯃꯣꯏ ꯆꯥꯟꯅꯈꯔꯦ, ꯍꯥꯎꯔꯤꯗꯤ ꯍꯥꯏꯅ ꯍꯥꯏꯔꯝꯃꯦ꯫ ꯅꯨꯡꯗꯤ ꯅꯨꯡꯉꯥꯏꯔꯦ, ꯃꯌꯥꯝꯅ ꯂꯣꯏꯅ ꯍꯥꯎꯔꯦ ꯍꯥꯎꯔꯦ ꯍꯥꯏꯔꯗꯤ꯫ ꯃꯆꯦꯅ ꯏꯜꯂꯤ ꯌꯦꯡꯉꯣ, ꯑꯩꯈꯣꯏ ꯕꯥꯔꯗꯦ ꯕꯣꯏꯁꯦ꯫ ꯂꯨ ꯇꯧꯅꯈ꯭ꯔꯦ ꯃꯣꯏꯅꯤꯁꯦ꯫ आपके 15 बल्लेबाज खिलाड़ू, आप टिक नहीं पाओगे। बहुत शानदार गेंदबाजी यहाँ पे। ꯆꯦꯆꯦꯗꯤ ꯅꯣꯏꯅꯤ ꯏꯟ ꯂꯩꯇꯥꯏꯅꯦ꯫ ꯍꯥꯏ ꯆꯦꯆꯦ꯫ ꯃꯁꯛ ꯐꯖꯕꯅ, ꯍꯥ? हाँ? क्या? दीदी है। दीदी बहुत अच्छा है। ꯆꯤꯆꯦꯅ ꯆꯥꯒꯤ ꯂꯩ, दीदी बहुत अच्छा है ꯍꯥꯏꯅꯦ ꯄꯔꯨꯅ꯫ ꯅꯨꯡꯁꯤꯕꯅ꯫ ꯀꯩꯅꯣ, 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 ꯀꯩꯅꯣ? ꯁꯤ ꯑꯉꯥꯡꯁꯤꯁꯨ ꯑꯗꯨꯝ ꯃꯈꯨꯟ ꯇꯧꯔꯤꯁꯦ꯫ ꯑꯩ ꯆꯥꯕꯤꯔꯒꯦ꯫ ꯆꯤꯆꯦꯗꯤ ꯂꯣꯏꯔꯦꯗꯅ ꯇꯧꯔꯤꯁꯦ꯫ ꯑꯩꯈꯣꯏ ꯕꯔꯨ ꯏꯁ "दीदी बहुत अच्छा है"ꯒ ꯍꯥꯏꯈꯔꯦ ꯕꯔꯨꯅ꯫ ꯑꯗꯨꯅꯤꯅꯦ, ꯁ꯭ꯀꯨꯜꯗ ꯎꯅꯔꯒ ꯍꯥꯏꯔ ꯇꯧꯅꯔꯤꯅꯦ꯫ ꯀꯅꯥ ꯀꯅꯥ ꯆꯥꯔꯤꯅꯣꯔꯥ? वैसे ही करें यहाँ से सिराज। शमी अब भी बड़े फ्रेश अपनी स्पेल में, 3 ही ओवर किए हैं। ꯆꯤꯆꯦ ꯆꯥꯎ, ꯆꯤꯆꯦ ꯆꯥꯎ꯫ ꯇꯥꯗꯣꯏ ꯏꯆꯦ ꯍꯣꯏꯗꯤ ꯏꯃꯨꯡꯗ ꯆꯥꯛ ꯆꯥꯅꯔꯤ꯫ ꯍꯧꯖꯤꯛ ꯃꯄꯥꯟꯗꯅꯦ ꯃꯄꯥꯒꯤ ꯃꯃꯥꯟꯅꯕ ꯈꯔ ꯂꯥꯛꯑꯦ꯫ ꯑꯗꯣ ꯑꯩꯈꯣꯏ ꯃꯄꯥꯅ ꯑꯍꯥꯟꯕꯒꯤ ꯈꯤꯔꯒ ꯀꯦꯛꯀ ꯑꯗꯨꯝ, ꯑꯍꯥꯟꯕꯒꯤꯅꯦ꯫ ꯃꯣꯏꯗꯤ ꯀꯦꯛ ꯀꯛꯄꯗꯤ ꯅꯪꯍꯧꯗ꯭ꯔꯦ꯫ ꯑꯗꯣ ꯈꯤꯔꯒ ꯀꯦꯛꯀ ꯑꯍꯥꯟꯕ ꯌꯦꯜꯂꯦ꯫ ꯑꯗꯩꯗꯤ ꯀꯣꯜ ꯗ꯭ꯔꯤꯡ ꯌꯦꯜꯂꯦ꯫ ꯁꯤꯗ ꯀꯦꯃꯦꯔꯥꯃꯦꯟ ꯑꯣꯏꯔꯤꯁꯦ ꯑꯩꯈꯣꯏ ꯁꯣꯅꯨꯅꯤ꯫ ꯑꯩꯈꯣꯏ ꯁꯣꯅꯨꯗ ꯑꯩꯅ ꯃꯃꯥꯡꯗꯒꯤ ꯍꯥꯏꯕ, "ꯁꯣꯅꯨ, ꯃꯃꯥꯒ ꯄꯄꯥꯒꯗꯤ ꯁꯨꯃꯥꯏꯅ ꯌꯦꯟꯕꯒ ꯊꯣꯡꯕꯒ ꯇꯧꯅꯗꯣꯏꯅꯦ, ꯅꯪꯅꯅꯦ ꯃꯔꯛ ꯃꯔꯛꯇ ꯚꯤꯗꯤꯑꯣ ꯂꯧꯕꯤꯔꯝꯃꯨ ꯈꯪꯕ꯭ꯔꯥ?" ꯍꯥꯏꯅ ꯍꯥꯏꯕ꯫ ꯑꯩꯈꯣꯏ ꯁꯣꯅꯨꯁꯨ ꯂꯧꯕꯤꯔꯝꯃꯤꯅꯦ꯫ ꯑꯩꯈꯣꯏ ꯁꯣꯅꯨꯁꯦ ꯄꯪꯖꯕꯅꯦꯕ, ꯍꯥꯏꯔꯒ ꯑꯗꯨꯝ ꯀꯩꯅꯣ ꯇꯧꯔꯦꯕꯅꯦ, ꯍꯥꯏꯗ꯭ꯔꯗꯤ ꯈꯪꯖꯗꯕ꯫ ꯑꯗꯣ ꯑꯩꯅ ꯍꯥꯏꯕꯗꯣ ꯃꯥ ꯚꯤꯗꯤꯑꯣꯒ ꯂꯧꯔꯝꯃꯤ, ꯌꯦꯡꯉꯨ ꯅꯨꯡꯁꯤꯗ꯭ꯔꯥ? ꯑꯗꯣ ꯃꯣꯏ ꯂꯛꯅꯔꯤꯌꯦ ꯁꯣꯅꯨꯗ, "ꯅꯪ ꯌꯨꯇꯨꯕꯇ ꯊꯥꯡꯒꯠꯇꯣꯏꯔꯣ?" ꯍꯥꯏꯅ꯫ ꯃꯣꯏ ꯍꯥꯏꯅꯕꯁꯤꯡꯁꯦ ꯑꯩꯈꯣꯏ ꯁꯣꯅꯨꯅ ꯆꯪꯉ ꯆꯪꯉ ꯑꯩꯉꯣꯟꯗ ꯍꯥꯏꯗꯣꯏꯕ, "ꯃꯣꯏ ꯍꯥꯏꯍꯧꯔꯤ ꯑꯪꯀꯜꯁꯤꯡꯅ ꯈꯤꯔ ꯍꯧꯔꯤꯕ ꯆꯦꯡꯁꯦ ꯀꯔꯤꯅꯣ?" ꯍꯥꯏꯅ꯫ ꯃꯣꯏꯗꯤ ꯈꯪꯗꯕꯅꯤꯅꯅꯦ, ꯈꯤꯔꯁꯦ ꯃꯈꯣꯏ ꯁꯣꯝꯒꯤ ꯆꯥꯛꯍꯧꯁꯤꯅꯗꯤ ꯍꯧꯅꯩꯅ ꯑꯩꯈꯣꯏꯗꯤ꯫ ꯍꯧꯖꯤꯛ ꯃꯤ ꯌꯥꯝꯈꯠꯂꯛꯑꯕꯅꯤꯅ ꯑꯩꯈꯣꯏ ꯁꯤꯗ ꯑꯃꯨꯛ ꯂꯣꯏ ꯊꯥꯡꯉꯦ, ꯆꯥꯛꯈꯨꯝꯁꯦ ꯄꯤꯛꯁꯜꯂꯛꯑꯦꯕ꯫ ꯑꯗꯣ ꯍꯧꯖꯤꯛꯇ ꯃꯤ ꯇꯤꯡꯈꯠꯂꯛꯇꯣꯔꯦ꯫ ꯇꯤꯡꯈꯠꯂꯛ ꯍꯧꯖꯤꯛꯇꯤ ꯃꯤ ꯇꯤꯟꯕ ꯍꯥꯏꯕ ꯃꯤ ꯌꯥꯝꯗꯦꯗ꯫ ꯑꯕꯨ, ꯆꯠꯈꯤꯗꯣꯔꯦ꯫ ꯆꯟꯆꯟ ꯆꯠꯈꯤꯗꯣꯔꯦ꯫ ꯅꯪ ꯆꯠꯂꯒꯦ? ꯅꯪ ꯆꯠꯂꯒꯦꯔꯣ ꯅꯪꯁꯨ? ꯆꯠꯂꯒꯦ? ꯏꯃꯥ, ꯆꯠꯈꯤꯒ ꯌꯦꯡꯉꯨꯅꯦ꯫ ꯆꯥꯛ ꯆꯥꯈ꯭ꯔꯕꯣ? ꯆꯥꯛ ꯆꯥꯈ꯭ꯔ ꯃꯥꯜꯂꯦ ꯐꯖꯅ꯫ ꯅꯪꯁꯨ ꯆꯠꯂꯒꯦꯔꯣ? ꯏꯁ, ꯃꯃꯥꯏꯁꯦ ꯂꯣꯏ ꯇꯩꯁꯜꯂꯛꯑꯦ꯫ ꯕꯥꯔꯗꯦ ꯕꯣꯏ꯫ ꯕꯥꯔꯗꯦ ꯕꯣꯏ ꯃꯣꯜꯂꯦ꯫ ꯕꯥꯔꯗꯦ ꯕꯣꯏ ꯆꯠꯂꯒꯦꯀꯣ꯫ Bye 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 bye. Good night. Aditi. नहीं, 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 कल, कल जाएगा, कल, कल। ठीक है, फिर मिलेगा। यही रहेगा ना? बाद में जाऊंगी ना? पापा ला देंगे ना, ले जाना। ꯂꯥꯛꯎꯅꯦ, ꯑꯗꯤꯇꯤ ꯂꯥꯛꯎ ꯃꯔꯛ ꯃꯔꯛꯇ ꯈꯪꯕ꯭ꯔꯥ? ꯑꯩꯁꯨ ꯂꯥꯛꯏꯗꯨꯗꯤ꯫ ꯂꯥꯛꯑꯦ, ꯍꯧꯖꯤꯛ ꯂꯥꯛꯀꯅꯤ꯫ ꯅꯣꯏꯅꯤ ꯄꯨꯔꯒ ꯏꯆꯦꯍꯣꯏꯒꯤ ꯐꯦꯃꯤꯂꯤ ꯆꯠꯈꯤꯗꯣꯔꯦ꯫ ꯇꯥꯗꯣꯁꯨ ꯍꯧꯖꯤꯛ ꯄꯨꯡ 8:30ꯗ ꯆꯠꯇꯣꯏꯅꯦꯕ, ꯄꯨꯡ 8ꯗꯤ ꯍꯦꯟꯈꯔꯦ꯫ ꯑꯗꯣ ꯏꯆꯦꯍꯣꯏ ꯆꯠꯈꯔꯦ꯫ ꯀꯨꯏꯅ ꯉꯥꯏꯍꯥꯛ ꯐꯝꯊꯅ ꯂꯩꯒꯗꯕꯗꯣ ꯇꯥꯗꯣꯒꯤ ꯀꯩꯅꯣ ꯂꯩꯔꯕꯅꯤꯅꯅꯦ, ꯗ꯭ꯌꯨꯇꯤ꯫ ꯑꯗꯣ ꯍꯧꯖꯤꯛ ꯑꯩꯈꯣꯏ ꯃꯄꯥꯅ ꯀꯩꯅꯣ, ꯃꯃꯥꯟꯅꯕꯁꯤꯡꯁꯦ ꯀꯧꯁꯜꯂꯦ꯫ ꯑꯩꯈꯣꯏ ꯃꯐꯝꯁꯦ ꯂꯩꯇꯕꯅꯤꯅꯀꯣ, ꯏꯃꯨꯡꯗ ꯁꯨꯝ ꯑꯂꯥꯛ ꯑꯂꯥꯛꯄꯁꯦ ꯈꯔ ꯈꯔ ꯁꯨꯝ ꯇꯧꯔ ꯇꯧꯔ ꯆꯥꯔꯒ ꯑꯗꯨꯝ, ꯍꯥꯏꯗꯤ ꯄꯤꯖꯕ ꯅꯠꯇꯅ ꯎꯄꯥꯏ ꯂꯩꯇ꯭ꯔꯦꯕ꯫ ꯃꯊꯛꯇꯒ ꯈꯟ ꯈꯣꯠꯅ ꯐꯖꯅ ꯇꯧꯔꯗꯤ ꯅꯨꯡꯉꯥꯏꯒꯗꯕꯗꯣ꯫ ꯑꯗꯣ ꯃꯣꯏ ꯇꯔꯨꯛꯃꯨꯛ ꯑꯣꯏ ꯃꯥꯜꯂꯦ꯫ ꯑꯩꯈꯣꯏ ꯁꯣꯅꯣꯁꯤꯅ ꯀꯟꯅ ꯚꯤꯗꯤꯑꯣ ꯂꯧꯕꯤꯔꯤꯁꯦ꯫ ꯁꯤ ꯃꯇꯥꯡꯒꯁꯦ ꯌꯦꯡꯉꯨ, ꯑꯩ ꯀꯔꯤꯒꯨꯝꯕ ꯈꯪꯍꯧꯗꯦ, ꯃꯥ ꯚꯤꯗꯤꯑꯣ ꯂꯧꯕꯤꯔꯝꯃꯤꯅꯦ ꯌꯦꯡꯉꯨ꯫ ꯀ꯭ꯔꯤꯀꯦꯠꯁꯨ ꯀꯟꯅ ꯌꯦꯡꯉꯤ꯫ ꯑꯗꯣ ꯑꯩꯅ ꯄꯨꯔꯤ ꯍꯧꯕ ꯂꯣꯏꯔꯦ꯫ ꯁꯣꯅꯣꯅ ꯃꯉꯣꯟꯗ ꯐꯣꯟ ꯄꯤꯔꯛꯑꯣ ꯍꯥꯏ, ꯀꯦꯃꯦꯔꯥ꯫ ꯑꯩꯅ ꯑꯃꯨꯛ ꯑꯩ ꯃꯇꯦꯛ ꯈꯛꯇꯪ ꯂꯧꯍꯧꯒꯦ ꯇꯧꯕ꯫ ꯑꯩ ꯈꯪꯍꯧꯗꯦꯕ, ꯍꯧꯖꯤꯛ ꯏꯗꯤꯇꯤꯡ ꯇꯧꯕꯗ ꯈꯪꯉꯤꯅꯦ ꯑꯩꯈꯣꯏ ꯁꯣꯅꯣꯅ ꯚꯤꯗꯤꯑꯣ ꯂꯧꯕꯤꯔꯝꯃꯤꯁꯤꯡꯁꯦꯅꯦ꯫ ꯃꯃꯥꯡꯗ ꯑꯩꯅ ꯍꯥꯏꯕꯗꯣ ꯃꯥ ꯂꯧꯗꯤ ꯂꯧꯕꯤꯔꯝꯃꯤ꯫ ꯍꯧꯖꯤꯛꯇꯤ ꯅꯨꯄꯥ ꯃꯔꯛꯇꯅꯤꯅ ꯑꯩꯅ ꯁꯣꯅꯨꯗ ꯄꯤꯈꯔꯦ, ꯑꯗꯨꯒ ꯁꯣꯅꯨꯅ ꯅꯝꯕ ꯑꯣꯏ ꯃꯥꯜꯂꯦ꯫ ꯑꯁꯤꯁꯨ ꯈꯪꯍꯧꯗ꯭ꯔꯦ ꯑꯩ꯫ ꯑꯩꯈꯣꯏ ꯁꯣꯅꯨ ꯄꯔꯨ ꯑꯣꯏꯒꯁꯤꯗꯤ ꯍꯔꯥꯎꯏ ꯃꯤ ꯂꯥꯛꯄꯗ꯫ ꯁꯨꯃꯥꯏꯅ ꯊꯕꯛ ꯑꯃ ꯇꯧꯔꯛꯄ ꯀꯥꯏꯁꯦ ꯂꯝ ꯆꯥꯎꯕꯒꯤ ꯃꯊꯧꯅꯦꯕ꯫ ꯂꯝ ꯄꯤꯛꯄꯒꯗꯗꯤ ꯅꯨꯡꯉꯥꯏꯇꯦꯗ꯫ ꯌꯨꯝ ꯌꯨꯝꯗ ꯅꯨꯡꯉꯥꯏ꯫ ꯃꯃꯥꯡ ꯆꯍꯤꯒꯤ ꯑꯩꯈꯣꯏ ꯄꯔꯨꯒꯤ ꯕꯥꯔꯗꯦꯗꯤ ꯁꯥꯊꯤꯅ ꯅꯨꯡꯉꯥꯏꯈ꯭ꯔꯦ꯫ ꯑꯗꯣ ꯍꯟꯗꯛꯇꯤ ꯏꯆꯟꯅꯨꯄꯤꯁꯨ ꯂꯥꯛꯀꯗꯕꯗꯣ ꯑꯣꯄꯔꯦꯁꯟ ꯇꯧꯔꯕꯅꯤꯅ ꯂꯥꯛꯇ꯭ꯔꯦ꯫ ꯑꯗꯨꯒ ꯁꯣꯅꯨꯒꯤ ꯕꯥꯔꯗꯦꯗ ꯂꯥꯏꯇꯤꯟ ꯃꯅꯥ ꯄꯪꯕ ꯌꯦꯡꯕ ꯍꯥꯏꯅꯤ, ꯐꯖꯅ ꯃꯊꯛꯇꯒ ꯆꯥꯎꯅ ꯈꯜꯂꯒ ꯑꯗꯨꯏ ꯃꯇꯝꯗꯣ ꯂꯥꯛꯑꯒ ꯌꯦꯡꯃꯤꯟꯅꯔꯁꯤꯗ꯫ ꯍꯧꯖꯤꯛꯇꯒꯤꯗꯤ ꯍꯥꯏꯔꯔꯣꯏꯒꯦ꯫ ꯑꯗꯣ ꯍꯧꯖꯤꯛ ꯑꯩꯅ ꯁꯤꯗ ꯈꯥꯏꯗꯣꯛ ꯈꯥꯏꯗꯣꯛꯄ ꯑꯣꯏꯕ, ꯑꯗꯨꯒꯩꯗꯤ ꯃꯄꯥꯅ ꯄꯨꯔ ꯄꯨꯔ ꯆꯠꯂꯒ ꯃꯄꯥꯅ ꯌꯦꯟꯕ ꯑꯣꯏꯔꯤ ꯀꯟꯅ꯫ ꯃꯣꯏꯅ ꯁꯣꯝꯗ ꯌꯦꯟꯅꯔꯤꯉꯩꯗ ꯑꯩꯅ ꯄꯥꯄꯣꯔ ꯄꯤꯍꯧꯗ꯭ꯔꯦ ꯍꯥꯏꯅ ꯄꯣꯔꯗꯥ ꯃꯔꯨꯝꯗꯒꯤ ꯄꯤꯒꯦ ꯍꯥꯏꯅ ꯇꯧꯕ꯫ ꯑꯩꯈꯣꯏ ꯁꯣꯅꯨꯁꯨ ꯌꯦꯜꯂꯤ ꯌꯦꯡꯉꯨ꯫ ꯑꯩꯈꯣꯏ ꯁꯣꯅꯨꯁꯦ ꯒ꯭ꯌꯥꯟꯗꯤ ꯇꯥꯔꯦ꯫ ꯃꯥꯏ ꯐꯨꯔꯤꯠꯁꯦ ꯌꯦꯡꯉꯨ, ꯄꯛꯆꯩ ꯃꯉꯣꯟꯗ ꯑꯉꯧꯕꯁꯦ꯫ ꯃꯥꯅ ꯈꯟꯖꯕꯅꯦꯕ ꯄꯨꯖꯥꯗ꯫ ꯑꯩꯅ ꯈꯟꯕꯗꯣ ꯂꯧꯔꯛꯇꯔꯦ꯫ ꯑꯃꯨꯛ ꯏꯆꯥ ꯊꯥꯒꯠꯂꯤꯒ ꯍꯥꯏꯕꯤꯔꯛꯀꯅꯤꯀꯣ ꯀꯣꯃꯦꯟꯗ꯫ ꯆꯥꯛꯁꯤꯁꯨꯅꯦ, ꯀꯨꯀꯔꯁꯦ, ꯀꯨꯀꯔ ꯑꯃꯃꯝ ꯑꯃꯃꯝ ꯊꯣꯡꯉꯦꯕ, ꯀꯦꯖꯤ ꯑꯃꯃꯝ ꯑꯃꯃꯝ ꯇꯧꯔꯒ ꯆꯦꯡꯁꯦ ꯁꯨꯝ ꯀꯥꯏꯌꯦꯕꯅꯦ꯫ ꯑꯗꯨꯅ ꯁꯥ ꯁꯥꯅ ꯈꯔ ꯈꯔ ꯈꯥꯏꯗꯣꯛꯑ ꯈꯥꯏꯗꯣꯛꯑ ꯊꯝꯃꯤꯅꯤ꯫ ꯑꯗꯣ ꯑꯅꯤꯁꯤꯅ ꯌꯦꯡꯉꯨ, ꯁꯤꯗ ꯀꯟꯅ ꯆꯦꯟꯕꯤ ꯁꯥꯟꯅꯔꯤ꯫ ꯑꯩꯅ ꯇꯨꯁꯜꯂꯅꯤ ꯍꯥꯏꯅ ꯀꯤꯕꯅ ꯄꯪꯆꯦꯟꯗ ꯆꯦꯜꯂꯤ꯫ ꯑꯉꯥꯡꯅꯦ, ꯅꯨꯡꯉꯥꯏꯔꯤ ꯃꯣꯏ ꯑꯅꯤ꯫ Okay, okay. Okay, okay. Okay, okay, okay. 3 बजे आके खेलूंगा, फिर मारेंगे। जाओ, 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 जाओ। ओ, अंकल घर जाएगा कल? ꯈꯔ ꯑꯃ ꯆꯥꯛ ꯆꯥꯕ ꯂꯣꯏꯔꯒ ꯑꯃꯨꯛ ꯆꯠꯅꯈ꯭ꯔꯦ꯫ ꯑꯗꯩꯗꯤ ꯁꯤꯅ ꯃꯣꯏ ꯆꯠꯈꯤꯕꯒ ꯑꯃꯨꯛ ꯑꯩꯈꯣꯏ ꯌꯨꯝꯕꯨ ꯑꯃꯨꯛ ꯀꯥꯈꯠꯂꯛꯑꯦꯕ꯫ ꯌꯨꯝꯕꯨꯒꯤꯗꯤ ꯃꯣꯏ ꯑꯍꯨꯝꯇꯅꯤꯗ, ꯃꯆꯥꯅꯨꯄꯤ ꯑꯃꯕꯨꯗꯤ ꯌꯥꯎꯔꯦ, ꯑꯗꯨ ꯂꯨꯍꯣꯡꯈ꯭ꯔꯕ꯫ ꯑꯗꯣ ꯃꯣꯏꯗꯤ ꯑꯩꯈꯣꯏꯒꯤ ꯏꯁꯄꯤꯁꯦꯜ ꯒꯦꯁꯅꯦꯕ꯫ ꯑꯗꯨꯅ ꯐꯖꯅ ꯅꯥꯟꯅ ꯈꯔ ꯇꯧꯕꯤꯔꯦ꯫ ꯌꯨꯝꯕꯨꯅꯒ ꯌꯥꯝ ꯊꯥꯒꯠꯄꯤꯔꯝꯃꯦ, ꯁꯥꯊꯤꯅ ꯅꯨꯡꯉꯥꯏꯕ ꯍꯥꯏꯕꯨ ꯂꯣꯏꯔꯦꯗ ꯑꯩꯗꯤ꯫ ꯍꯥꯏꯔꯝꯃꯣ ꯕꯁ꯫ ꯑꯩꯈꯣꯏ ꯏꯁꯄꯤꯁꯦꯜ ꯏꯇꯥꯎ ꯉꯥꯛꯇꯅꯤꯁꯦ꯫ ꯃꯣꯏ ꯑꯩꯁ! ꯑꯂꯣꯏꯕꯗ ꯏꯅꯥꯎꯅꯨꯄꯥ ꯊꯨꯡꯉꯔꯦ꯫ ꯄꯨꯡ 10:30 ꯇꯥꯔꯦ꯫ ꯏꯅꯥꯎꯅꯨꯄꯥꯁꯨ ꯊꯕꯛ ꯂꯣꯏꯁꯤꯜꯂ ꯂꯥꯛꯄꯅꯤꯅꯅꯦ, ꯊꯦꯡꯉꯦ꯫ ꯄꯨꯡ 10:30ꯃꯨꯛ ꯇꯥꯔꯦ꯫ ꯑꯁ, ꯂꯣꯏꯁꯤꯜꯂꯛꯄꯗ ꯍꯧꯖꯤꯛ ꯑꯩꯒ ꯏꯅꯥꯎꯅꯨꯄꯥꯒ ꯃꯄꯥꯒꯇ ꯉꯥꯏꯁꯜꯂꯦ꯫ ꯂꯣꯏ ꯂꯣꯏꯔꯕꯅꯤꯅ ꯑꯩꯈꯣꯏ ꯑꯃꯨꯛ ꯆꯥꯅꯔꯦ꯫ ꯑꯩ ꯈꯇꯪꯕꯨ ꯈꯪꯍꯧꯗꯦ, ꯑꯩꯈꯣꯏ ꯁꯣꯅꯨꯅ ꯁꯤ ꯃꯇꯦꯛꯁꯤꯁꯨ ꯚꯤꯗꯤꯑꯣꯗꯤ ꯂꯧꯕꯤꯔꯝꯃꯤ꯫ ꯏꯆꯟ, ꯑꯩ ꯐꯣꯇꯣ ꯆꯥꯎꯍꯜꯂꯨ, ꯑꯗꯣ꯫ ꯏꯆꯟꯅꯨꯄꯤꯅ ꯄꯨꯡ 12ꯒ ꯃꯤꯅꯤꯠ 11 ꯇꯥꯔꯗꯤ ꯉꯁꯥꯏꯅꯗꯤ ꯇꯧꯔꯛꯑꯕꯅꯤꯗ, ꯕ꯭ꯂꯣꯛ ꯑꯩꯒꯤ ꯕꯥꯔꯗꯦ ꯋꯤꯁ꯫ ꯑꯩꯈꯣꯏ ꯄꯔꯨꯒꯤ ꯂꯣꯏꯔꯛꯄꯗ ꯍꯧꯖꯤꯛꯇ ꯇꯨꯝ ꯅꯦꯠ ꯑꯣꯐ ꯂꯩꯅ ꯆꯪꯗ꯭ꯔꯦ꯫ ꯑꯩꯒꯤ ꯐꯣꯟꯗꯣ ꯌꯥꯁꯨ꯫ ꯑꯣꯏ, ꯄꯔꯨꯅ ꯍꯪꯉꯤꯕ ꯈꯪꯉꯕ? ꯍꯥ? ꯃꯣꯏ ꯂꯣꯏ ꯉꯁꯤ ꯅꯨꯡꯉꯥꯏ ꯐꯪꯗꯣꯏ ꯑꯃꯁꯨꯅꯦꯕ꯫ ꯉꯁꯤ ꯅꯨꯡꯉꯥꯏꯇ꯭ꯔꯗꯤ ꯍꯌꯦꯡ ꯅꯨꯡꯉꯥꯏꯒꯦ, ꯉꯁꯤ ꯅꯨꯡꯉꯥꯏꯒꯦ꯫ ꯑꯗꯣ ꯃꯌꯥꯝ ꯁꯨꯃꯥꯏꯅ ꯇꯧꯅ ꯑꯩꯈꯣꯏ ꯄꯔꯨꯒꯤ ꯗꯦꯠ 29 ꯂꯣꯏꯈ꯭ꯔꯦ꯫ ꯍꯧꯖꯤꯛ ꯗꯦꯠ 30 ꯑꯃꯨꯛ ꯆꯪꯉꯦ꯫ ꯑꯩꯒꯤ ꯕꯥꯔꯗꯦꯅꯤ ꯗꯦꯠ 30ꯁꯤꯅ꯫ ꯄꯔꯨꯒ ꯑꯩꯒꯁꯦ ꯊꯪꯅꯔꯤꯅꯦꯕ꯫ ꯑꯗꯣ ꯄꯔꯨꯒꯤ ꯕꯥꯔꯗꯦꯒꯤ ꯂꯣꯏꯁꯤꯜꯂꯛꯄꯗ, ꯗꯦꯠ 30 ꯑꯩꯒꯤ ꯕꯥꯔꯗꯦꯒꯤ ꯑꯃꯨꯛ ꯏꯆꯟꯅꯨꯄꯤꯁꯤꯡꯅ ꯋꯤꯁ ꯇꯧꯔꯛꯏꯅꯦ꯫ ꯏꯆꯟꯅꯨꯄꯤꯒ ꯁꯦ, ꯏꯆꯟꯅꯨꯄꯤꯅ ꯑꯩꯈꯣꯏꯗ ꯚꯤꯗꯤꯑꯣ ꯀꯣꯂꯤꯡ ꯇꯧꯔꯦ꯫ ꯑꯁꯣꯝꯗ ꯏꯅꯥꯎꯅꯨꯄꯥꯗꯅ ꯏꯆꯟꯅꯨꯄꯤꯒꯤ ꯃꯇꯩꯗꯣ, ꯑꯩꯈꯣꯏ ꯑꯩꯒꯤꯗꯤ ꯀꯩ ꯍꯥꯏꯅꯤ, ꯏꯁꯦꯟ ꯍꯥꯏꯒꯗ꯭ꯔꯥ, ꯏꯁꯦꯟ ꯑꯃꯨꯛ ꯐꯣꯟ ꯇꯧꯔꯛꯑꯦ꯫ ꯑꯩꯒꯤ ꯕꯥꯔꯗꯦ ꯋꯤꯁ ꯇꯧꯔꯛꯑꯦ, 12 ꯇꯥꯔꯕꯅꯤꯅ꯫ ꯑꯗꯣ ꯃꯌꯥꯝ ꯊꯦꯡꯁꯨ ꯊꯦꯡꯖꯤꯜꯂꯕꯅꯤꯅ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯃꯊꯪ ꯚꯤꯗꯤꯑꯣꯗ꯫